ꯄ꯭ꯔꯦꯖ ꯗ ꯂꯣꯔꯗ꯫ ꯑꯍꯥꯟꯕꯃꯛꯇꯗ ꯌꯦꯡꯕꯤꯔꯤꯕ ꯑꯃꯁꯨꯡ ꯇꯥꯕꯤꯔꯤꯕ ꯅꯨꯡꯁꯤꯖꯔꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯃꯔꯨꯞꯁꯤꯡ, ꯑꯣꯖꯥꯁꯤꯡ, ꯃꯌꯥꯝ ꯄꯨꯝꯅꯃꯛꯄꯨ ꯗꯌꯥꯅꯟ ꯂꯥꯏꯁ꯭ꯔꯝꯅ ꯀꯟꯕꯤꯕ ꯃꯄꯨ ꯄ꯭ꯔꯚꯨ ꯖꯤꯁꯨ ꯈ꯭ꯔꯤꯁꯇꯒꯤ ꯁꯦꯡꯊꯣꯏꯔꯕ ꯃꯤꯡꯂꯦꯟꯗ ꯏꯀꯥꯏ ꯈꯨꯝꯅꯖꯕꯒ ꯂꯣꯏꯅꯅ ꯌꯥꯏꯐ ꯃꯪꯒꯣꯜꯁꯨ ꯄꯤꯖꯔꯤ, ꯌꯥꯏꯐ ꯃꯪꯒꯣꯜ ꯅꯤꯖꯔꯤ ꯃꯌꯥꯝ ꯄ꯭ꯔꯚꯨ ꯖꯤꯁꯨ ꯈ꯭ꯔꯤꯁꯇꯒꯤ ꯃꯐꯝꯗꯒꯤ꯫ ꯌꯦꯡꯕꯤꯔꯤꯕ ꯑꯃꯁꯨꯡ ꯇꯥꯕꯤꯔꯤꯕ ꯑꯗꯣꯝ ꯃꯇꯝ ꯆꯨꯞꯄꯗ ꯐꯠꯇꯕꯗꯒꯤ, ꯑꯅꯥ ꯑꯌꯦꯛꯇꯒꯤ, ꯁꯦꯠꯅ ꯈꯥꯏꯅꯒꯗꯕꯗꯒꯤ, ꯑꯀꯤꯕꯗꯒꯤ, ꯍꯩꯀꯥꯞ ꯖꯤꯀꯥꯞꯇꯒꯤ ꯁꯤꯗꯨꯅ ꯐꯨꯝꯗꯨꯅ ꯍꯤꯡꯒꯠꯇꯨꯅ ꯑꯩꯈꯣꯏꯒꯤ ꯄꯥꯞ ꯀꯣꯛꯄꯤꯗꯨꯅ ꯑꯩꯈꯣꯏꯕꯨ ꯂꯣꯏꯅꯕꯤꯔꯤꯕ ꯏꯃꯥꯅꯨꯋꯦꯜꯅ ꯂꯧꯕ ꯂꯥꯛꯄꯤꯒꯗꯧꯔꯤꯕ ꯀꯟꯕꯤꯕꯒꯤ ꯃꯄꯨꯅ ꯑꯗꯣꯝꯕꯨ ꯂꯣꯏꯅꯕꯤꯕ, ꯐꯠꯇꯕ ꯄꯨꯝꯅꯃꯛꯇꯒꯤ ꯀꯟꯕꯤꯕ, ꯇꯦꯛꯇ ꯀꯥꯏꯗꯅ ꯊꯝꯕꯤꯕ ꯑꯣꯏꯔꯁꯅꯨ꯫ ꯑꯥꯃꯦꯟ꯫ ꯃꯌꯥꯝ, ꯑꯩꯈꯣꯏꯒꯤ ꯃꯅꯤꯄꯨꯔꯒꯤ ꯌꯥꯝꯅ ꯅꯨꯡꯁꯤꯕ, ꯌꯥꯝꯅ ꯑꯊꯣꯏꯕ, ꯌꯥꯝꯅ ꯁꯛꯁꯦꯁꯐꯨꯜ ꯐꯥꯔꯃꯔ ꯂꯥꯏꯔꯦꯟ ꯃꯃꯤꯠ, ꯑꯩꯈꯣꯏꯒꯤ ꯏꯆꯤꯟ ꯏꯅꯥꯎ ꯑꯗꯨꯒꯤ ꯚꯤꯗꯤꯑꯣ ꯑꯃꯈꯛ ꯊꯦꯡꯅꯖꯩ ꯃꯌꯥꯝ꯫ ꯃꯍꯥꯛꯀꯤ ꯂꯣꯏꯅꯕꯤ ꯂꯩꯈꯤꯗꯕꯒꯤ ꯚꯤꯗꯤꯑꯣꯗꯣ ꯌꯦꯡꯖꯕ ꯃꯇꯝꯗ ꯑꯁꯨꯛꯀꯤ ꯃꯇꯤꯛ ꯅꯨꯡꯉꯥꯏꯇꯦ꯫ ꯑꯩꯈꯣꯏ ꯐꯦꯃꯤꯂꯤ ꯃꯌꯥꯝ ꯊꯃꯣꯏ ꯁꯣꯛꯅ ꯑꯩꯈꯣꯏ ꯀꯞꯆꯈꯤꯕꯅꯤ꯫ ꯇꯥꯏꯕꯪ ꯑꯩꯈꯣꯏ ꯃꯌꯥꯝ ꯄꯨꯝꯅꯃꯛꯁꯨ ꯃꯥꯕꯨ ꯅꯨꯡꯁꯤꯕ ꯃꯤ ꯌꯥꯝꯃꯤ ꯃꯌꯥꯝ, ꯃꯥꯒꯤ ꯍꯣꯠꯅꯖꯕꯗꯣ꯫ ꯑꯗꯣ ꯃꯌꯥꯝ, ꯃꯇꯧ ꯀꯔꯝꯅ ꯂꯩꯈꯤꯗꯕꯅꯣ ꯍꯥꯏꯕꯗꯨꯒꯤ ꯚꯤꯗꯤꯑꯣ ꯑꯁꯤ ꯐꯪꯖꯗꯕꯅꯤ꯫ ꯀꯃꯥꯏꯅ ꯇꯧꯕꯅꯣ, ꯅꯥꯅ ꯂꯩꯈꯤꯗꯕ꯭ꯔꯥ, ꯑꯦꯛꯁꯤꯗꯦꯟꯂ, ꯀꯔꯤꯅꯣ ꯍꯥꯏꯅ꯫ ꯑꯗꯨꯕꯨ ꯑꯩꯈꯣꯏꯒꯤ ꯏꯆꯤꯜ ꯏꯅꯥꯎꯁꯤꯅ, ꯐꯥꯔꯃꯔ ꯂꯥꯏꯔꯦꯟ ꯃꯃꯤꯠ ꯑꯩꯈꯣꯏꯒꯤ ꯏꯆꯤꯜ ꯏꯅꯥꯎꯁꯤꯅ ꯍꯥꯏꯗꯣꯛꯄꯤꯔꯦ꯫ ꯃꯌꯥꯝꯅꯁꯨ ꯌꯦꯡꯕꯤꯔꯝꯒꯅꯤ ꯍꯥꯏꯅ ꯈꯟꯖꯩ꯫ ꯃꯁꯦ ꯎꯖꯕ ꯃꯇꯝꯗ ꯑꯍꯥꯟꯕꯗꯗꯤ ꯑꯩꯈꯣꯏꯒꯤ ꯏꯆꯤꯜ ꯏꯅꯥꯎ ꯑꯁꯤꯒꯤꯗꯃꯛꯇ, ꯑꯗꯨꯒ ꯃꯍꯥꯛꯀꯤ ꯂꯩꯍꯧꯔꯤꯕ ꯃꯆꯥ, ꯅꯨꯡꯁꯤꯈ꯭ꯔꯕꯤ ꯃꯆꯥ ꯑꯅꯤ, ꯀꯔꯤꯁꯨ ꯈꯪꯖꯈꯤꯗ꯭ꯔꯕꯤ ꯃꯆꯥ ꯑꯅꯤꯒꯤꯗꯃꯛꯇ ꯑꯩꯈꯣꯏꯅ ꯄ꯭ꯔꯚꯨ ꯖꯤꯁꯨ ꯈ꯭ꯔꯤꯁꯇꯒꯤ ꯃꯐꯝꯗ ꯄ꯭ꯔꯦꯌꯔ ꯇꯧꯃꯤꯟꯅꯁꯤ ꯍꯥꯏꯕꯁꯦ ꯑꯩꯒꯤ ꯁꯕꯁꯀ꯭ꯔꯥꯏꯕꯔꯁꯤꯡ, ꯏꯆꯤꯜ ꯏꯅꯥꯎ ꯑꯣꯖꯥꯁꯤꯡ, ꯏꯆꯦ ꯏꯆꯜ, ꯏꯃꯥ ꯄꯥꯕꯨꯡꯁꯤꯡꯗ ꯑꯩꯅ ꯍꯥꯏꯖꯅꯤꯡꯕꯒꯤꯁꯨ ꯃꯔꯝꯅ ꯋꯥꯄꯥꯎ ꯑꯁꯤ ꯁꯦꯝꯖꯕꯅꯤ꯫ ꯑꯩꯈꯣꯏꯅ ꯇꯥꯖꯔꯦ ꯏꯆꯤꯜ ꯏꯅꯥꯎ ꯑꯁꯤꯒꯤ ꯋꯥꯍꯩꯁꯦ, ꯁꯨꯏꯁꯥꯏꯠ, ꯃꯁꯥꯅ ꯃꯁꯥꯕꯨ ꯍꯥꯠꯇꯣꯛꯆꯕ ꯑꯣꯏꯔꯝꯂꯦ ꯃꯍꯥꯛꯀꯤ ꯂꯣꯏꯅꯕꯤ ꯑꯁꯦ꯫ ꯃꯌꯥꯝ, ꯃꯇꯩ ꯃꯅꯥꯎ ꯍꯥꯏꯕꯁꯤ ꯌꯥꯝ ꯅꯨꯡꯁꯤꯅꯈ꯭ꯔꯕꯅꯤꯀꯣ, ꯑꯃꯁꯨꯡ ꯍꯣꯂꯤ ꯕꯥꯏꯕꯜꯅ ꯇꯥꯛꯄꯤꯕꯒꯤ ꯃꯇꯨꯡ ꯏꯟꯅ ꯊꯋꯥꯏ ꯑꯅꯤꯅꯤ, ꯑꯗꯨꯕꯨ ꯍꯛꯆꯥꯡ ꯑꯃꯠꯇ ꯑꯣꯏꯔꯦ ꯍꯥꯏ ꯃꯇꯩ ꯃꯅꯥꯎꯁꯦ꯫ ꯑꯃꯁꯨꯡ ꯑꯩꯈꯣꯏꯒꯤ ꯏꯆꯤꯜ ꯏꯅꯥꯎ ꯕ꯭ꯔꯗꯔ ꯂꯥꯏꯔꯦꯟ ꯃꯃꯤꯠ ꯑꯃꯁꯨꯡ ꯃꯍꯥꯛꯀꯤ ꯂꯣꯏꯅꯕꯤꯅ ꯃꯇꯝ ꯑꯃꯗ ꯚꯤꯗꯤꯑꯣ ꯀꯌꯥ ꯊꯥꯒꯠꯄꯤꯔꯛꯄꯗꯣ ꯌꯥꯝ ꯅꯨꯡꯁꯤꯕ, ꯑꯃꯅ ꯑꯃꯒꯤ ꯃꯇꯦꯡ ꯑꯣꯏꯗꯨꯅ, ꯃꯄꯥꯡ ꯑꯣꯏꯗꯨꯅ ꯌꯥꯝ ꯅꯨꯡꯁꯤꯕꯅꯤ꯫ ꯑꯃꯁꯨꯡ ꯃꯌꯥꯝ, ꯅꯨꯡꯁꯤꯕꯁꯦ ꯌꯥꯝ ꯅꯨꯡꯁꯤꯔꯒꯗꯤ ꯑꯗꯨꯝ ꯁꯥꯎꯅꯕ ꯂꯥꯛꯑꯦꯀꯣ ꯃꯌꯥꯝ꯫ ꯍꯥꯏꯗꯤ ꯀꯜꯂꯛꯅꯕ, ꯈꯝꯍꯟꯅꯕꯁꯨ ꯑꯗꯨꯝ ꯂꯥꯛꯑꯦ꯫ ꯃꯌꯥꯝ ꯅꯨꯡꯁꯤꯕꯒꯤ ꯃꯔꯝꯅ ꯁꯥꯎꯅꯕ ꯂꯥꯛꯑꯦ꯫ ꯑꯩꯈꯣꯏ ꯇꯥꯏꯕꯪ ꯄꯥꯟꯕꯗ ꯂꯩꯔꯒꯗꯤ ꯃꯌꯥꯝ ꯑꯁꯥꯎꯕ ꯍꯥꯏꯕꯁꯤ ꯂꯥꯛꯏꯀꯣ ꯃꯌꯥꯝ꯫ ꯑꯁꯥꯎꯕ ꯂꯥꯛꯑꯦ, ꯀꯞꯅꯤꯡꯕ ꯂꯥꯛꯑꯦ, ꯀꯞꯄ ꯂꯥꯛꯑꯦ, ꯅꯣꯛꯄ ꯃꯌꯥꯝꯅ ꯄꯨꯜꯂꯒ ꯑꯣꯏꯕ ꯇꯥꯏꯕꯪ ꯄꯥꯟꯕꯅꯤ꯫ ꯑꯗꯨꯕꯨ ꯃꯌꯥꯝ, ꯑꯁꯥꯎꯕꯁꯦ ꯂꯥꯛꯄ ꯃꯇꯝꯗ ꯑꯩꯈꯣꯏꯗ ꯀꯔꯤꯒꯨꯝꯕ ꯈꯔ ꯑꯩꯈꯣꯏꯗ ꯇꯥꯛꯄꯤꯔꯦꯕ ꯃꯌꯥꯝ, ꯏꯁꯣꯔꯅ ꯇꯥꯛꯄꯤꯔꯦꯕ꯫ ꯑꯩꯈꯣꯏꯒꯤ ꯍꯣꯂꯤ ꯕꯥꯏꯕꯜꯅ ꯃꯔꯤꯛ ꯆꯨꯝꯅ ꯇꯥꯛꯊꯣꯛꯄꯤꯔꯦ ꯃꯌꯥꯝ꯫ ꯑꯁꯥꯎꯕ ꯍꯥꯏꯕꯁꯦ, ꯍꯥꯏꯔꯤꯕ ꯑꯁꯥꯎꯕꯁꯦ ꯃꯌꯥꯝ, ꯃꯁꯤ ꯏꯁꯣꯔꯗꯒꯤ ꯅꯠꯇꯦ ꯍꯥꯏ꯫ ꯑꯁꯥꯎꯕ ꯍꯥꯏꯕꯁꯦ ꯏꯁꯣꯔꯗꯒꯤ ꯅꯠꯇꯦ꯫ ꯑꯗꯨꯒ ꯑꯁꯥꯎꯕ ꯍꯥꯏꯕꯁꯤꯅ ꯀꯩꯗꯧꯉꯩꯗ ꯃꯌꯥꯝ ꯑꯐꯕ ꯄꯨꯔꯛꯇꯦꯕ꯫ ꯑꯁꯥꯎꯕ ꯍꯥꯏꯕꯁꯤꯅ ꯑꯃꯥꯡꯕ, ꯃꯥꯡ ꯇꯥꯛꯄ ꯄꯨꯔꯛꯏ ꯃꯌꯥꯝ꯫ ꯍꯥꯏꯔꯤꯕ ꯑꯁꯥꯎꯕꯁꯦ ꯑꯩꯈꯣꯏꯗ ꯂꯥꯛꯀꯅꯨ ꯍꯥꯏꯕꯗꯤ ꯌꯥꯔꯣꯏ, ꯂꯥꯛꯀꯅꯤ꯫ ꯃꯤꯑꯣꯏꯕ ꯑꯃ ꯑꯣꯏꯅ ꯑꯩꯈꯣꯏꯗ ꯑꯁꯥꯎꯕꯗꯤ ꯂꯥꯛꯀꯅꯤ, ꯑꯗꯨꯕꯨ ꯍꯥꯏꯔꯤꯕ ꯑꯁꯥꯎꯕꯗꯨꯅ ꯀꯔꯤꯒꯨꯝꯕ ꯉꯝꯈꯤꯕ ꯇꯥꯔꯒꯗꯤ ꯑꯩꯈꯣꯏꯗ ꯃꯌꯥꯝ ꯀꯔꯤ ꯂꯥꯛꯀꯅꯤ? ꯑꯃꯥꯡ ꯑꯇꯥ ꯂꯥꯛꯀꯅꯦꯕ꯫ ꯑꯗꯨꯒ ꯍꯥꯏꯔꯤꯕ ꯑꯁꯥꯎꯕꯁꯤꯅ, ꯃꯍꯥꯛꯅ ꯑꯁꯥꯎꯕꯁꯦ ꯍꯦꯜꯂꯛꯇꯣꯏꯁꯦ, ꯑꯁꯥꯎꯕꯒꯤ ꯃꯥꯒꯤ ꯆꯥꯡ, ꯄꯥꯔꯁꯦꯟꯇꯦꯖꯁꯦ ꯍꯟꯊꯔꯛꯄꯒꯤ ꯃꯍꯨꯠꯇ ꯍꯦꯟꯒꯠꯂꯛꯇꯣꯏꯁꯦ, ꯑꯁꯥꯎꯕꯁꯦ ꯍꯦꯟꯅ ꯁꯥꯎꯒꯠꯂꯛꯄꯁꯦ ꯀꯔꯤꯒꯤꯅꯣ? ꯀꯣꯛꯄꯤꯗꯕꯒꯤꯅꯦꯕ ꯃꯌꯥꯝ꯫ ꯀꯣꯛꯄꯤꯕ ꯂꯩꯔꯛꯇꯕ ꯃꯔꯝꯅꯅꯦꯕ꯫ ꯑꯩꯈꯣꯏꯅ ꯂꯃꯟ ꯈꯨꯝꯅꯔꯤꯁꯦ ꯀꯣꯛꯅꯕ ꯂꯩꯇꯕꯒꯤ ꯃꯔꯝꯅꯅꯦꯕ꯫ ꯁꯥꯎꯔꯒꯁꯨ ꯀꯣꯛꯄꯤꯕ ꯍꯟꯊꯔꯛꯄꯁꯦ ꯑꯃ ꯌꯥꯝꯅ ꯃꯊꯧ ꯇꯥꯏꯌꯦꯕ꯫ ꯑꯗꯨꯕꯨ ꯁꯥꯎꯔꯤꯉꯩ ꯃꯇꯝꯗꯨꯒꯗꯤ ꯃꯌꯥꯝ ꯀꯣꯛꯄꯤꯕꯒꯤ ꯋꯥꯈꯜꯁꯦ ꯈꯟꯗꯦ, ꯅꯠꯇ꯭ꯔꯥ? ꯉꯥꯛꯄꯤꯕꯒꯤ ꯋꯥꯈꯜꯁꯦ ꯈꯟꯗꯦ꯫ ꯑꯗꯨꯕꯨ ꯍꯥꯏꯔꯤꯕ ꯋꯥꯈꯜ ꯑꯁꯦ, ꯑꯁꯤꯒꯤ ꯃꯔꯝꯗ ꯏꯁꯣꯔꯅ ꯇꯥꯛꯄꯤꯌꯦꯕ ꯃꯌꯥꯝ꯫ ꯑꯁꯥꯎꯕꯅ ꯉꯝꯍꯟꯒꯅꯨ ꯍꯥꯏꯕꯁꯤꯅꯤꯀꯣ꯫ ꯃꯌꯥꯝ, ꯑꯩ ꯍꯣꯂꯤ ꯕꯥꯏꯕꯜꯗꯒꯤ ꯏꯁꯣꯔꯒꯤ ꯋꯥꯍꯩ ꯑꯃꯈꯛ ꯄꯥꯊꯣꯛꯆꯔꯛꯀꯦ꯫ ꯕꯥꯏꯕꯜꯅ ꯑꯁꯨꯝꯅ ꯇꯥꯛꯄꯤꯔꯤ ꯃꯌꯥꯝ, "ꯁꯥꯎ ꯑꯗꯨꯕꯨ ꯄꯥꯞ ꯇꯧꯒꯅꯨ, ꯅꯈꯣꯏꯅ ꯁꯥꯎꯔꯤꯉꯩꯗ ꯅꯨꯃꯤꯠ ꯇꯥꯍꯟꯒꯅꯨ" ꯍꯥꯏꯗꯨꯅ ꯍꯣꯂꯤ ꯕꯥꯏꯕꯜꯅ ꯐꯣꯡꯗꯣꯛꯄꯤ ꯃꯌꯥꯝ꯫ ꯕꯥꯏꯕꯜꯒꯤ ꯚꯔꯁꯁꯦ ꯃꯌꯥꯝ ꯑꯩ ꯁꯤꯗ ꯊꯣꯛꯍꯟꯖꯔꯝꯒꯦ꯫ "ꯁꯥꯎ ꯑꯗꯨꯕꯨ ꯄꯥꯞ ꯇꯧꯒꯅꯨ, ꯅꯈꯣꯏꯅ ꯁꯥꯎꯔꯤꯉꯩꯗ ꯅꯨꯃꯤꯠ ꯇꯥꯍꯟꯒꯅꯨ, ꯑꯗꯨꯒ ꯗꯤꯌꯥꯕꯣꯜꯗꯁꯨ ꯈꯨꯗꯣꯡꯆꯥꯕ ꯄꯤꯒꯅꯨ" ꯍꯥꯏ ꯃꯌꯥꯝ꯫ ꯍꯥꯏꯔꯤꯕ ꯑꯁꯥꯎꯕꯁꯦ, ꯑꯁꯤ ꯏꯁꯣꯔꯗꯒꯤ ꯅꯠꯇꯦ꯫ ꯑꯗꯣꯝ ꯉꯁꯤ ꯅꯤꯡꯁꯤꯡꯕꯤꯌꯨ꯫ ꯑꯁꯥꯎꯕ ꯂꯥꯛꯄ ꯇꯥꯔꯒꯗꯤꯅꯦ, ꯃꯗꯨ ꯐꯠꯇꯕꯗꯒꯤꯅꯤ ꯍꯥꯏꯕꯁꯦ ꯑꯗꯨꯝ ꯈꯪꯕꯤꯌꯨꯕ꯫ ꯃꯔꯝꯗꯤ ꯍꯥꯏꯔꯤꯕ ꯐꯠꯇꯕꯁꯦ, ꯑꯁꯤ ꯃꯤꯅꯝꯕꯅꯤ꯫ ꯃꯍꯥꯛ ꯑꯁꯦ ꯃꯍꯥꯛꯅ ꯃꯥꯡꯍꯟꯕ ꯇꯥꯛꯍꯟꯕ, ꯑꯩꯈꯣꯏꯁꯦ ꯀꯥꯡ ꯈꯣꯡ ꯆꯥꯏꯍꯟꯕ, ꯃꯇꯩ ꯃꯅꯥꯎ ꯅꯨꯡꯁꯤꯅꯅ ꯂꯩꯕꯁꯦ ꯃꯍꯥꯛꯅ ꯃꯥꯡꯍꯟ ꯇꯥꯛꯍꯟꯕ, ꯋꯥꯍꯟꯕꯁꯦ ꯄꯥꯝꯃꯤ꯫ ꯌꯦꯡꯕꯤꯌꯨ, ꯑꯩꯈꯣꯏꯒꯤ ꯏꯆꯤꯜ ꯏꯅꯥꯎ ꯂꯥꯏꯔꯦꯟ ꯃꯃꯤꯠ, ꯃꯍꯥꯛꯀꯤ ꯐꯦꯃꯤꯂꯤꯗ ꯅꯨꯡꯁꯤꯈ꯭ꯔꯕ ꯃꯆꯥꯅꯨꯄꯤ ꯑꯅꯤꯒꯤ ꯄꯨꯟꯁꯤꯗꯣ ꯀꯔꯤꯁꯨ ꯈꯪꯖꯗꯦ꯫ ꯃꯄꯥꯅ ꯋꯥ ꯉꯥꯡꯕ ꯃꯇꯝꯗ ꯅꯣꯛꯅꯒ ꯇꯧꯏꯗꯣ ꯃꯌꯥꯝ ꯀꯔꯤꯁꯨ ꯈꯪꯖꯕ ꯅꯠꯇꯦ꯫ ꯃꯆꯥꯁꯤꯡꯒꯤ ꯑꯋꯥꯕ ꯑꯣꯏ, ꯅꯠꯇ꯭ꯔꯥ ꯃꯌꯥꯝ? ꯑꯁꯥꯎꯕꯁꯦ, ꯁꯥꯎ ꯑꯗꯨꯕꯨ ꯄꯥꯞ ꯇꯧꯒꯅꯨ ꯍꯥꯏꯕꯗꯤ, ꯁꯥꯎꯗꯤ ꯁꯥꯎꯅꯤ ꯑꯩꯈꯣꯏ ꯃꯤꯑꯣꯏꯕꯗ, ꯑꯗꯨꯕꯨ ꯑꯁꯥꯎꯕꯅ ꯉꯝꯍꯟꯒꯅꯨ꯫ ꯑꯁꯥꯎꯕꯅ ꯉꯝꯃꯛꯄ ꯇꯥꯔꯒꯗꯤ, ꯑꯁꯥꯎꯕ ꯍꯦꯟꯈꯤꯕ ꯇꯥꯔꯒꯗꯤ, ꯐꯨꯔꯒꯦ, ꯍꯥꯠꯂꯒꯦ, ꯍꯥꯠꯇꯣꯛꯑꯒꯦ, ꯑꯃꯁꯨꯡ ꯏꯚꯟ ꯑꯩꯇ ꯁꯤꯖꯈ꯭ꯔꯒꯦ ꯍꯥꯏꯅ ꯁꯨꯁꯥꯏꯠ ꯇꯧꯔꯤꯁꯦ꯫ ꯃꯌꯥꯝ, ꯁꯤꯕꯁꯦ ꯁꯣꯂꯨꯁꯟ ꯅꯠꯇꯦ꯫ ꯁꯤꯕꯁꯤ ꯁꯣꯂꯨꯁꯟ ꯅꯠꯇꯦꯀꯣ ꯃꯌꯥꯝ꯫ ꯑꯃꯁꯨꯡ ꯙꯔꯃ ꯄꯨꯝꯅꯃꯛꯀꯤ ꯋꯥꯍꯩꯗ ꯊꯋꯥꯏꯒ ꯍꯛꯆꯥꯡꯒ ꯈꯥꯏꯅꯔꯕ ꯃꯇꯨꯡꯗ ꯂꯝꯕꯤ ꯑꯅꯤ ꯍꯥꯏꯗꯨꯅ ꯍꯥꯏꯔꯤꯕ ꯃꯌꯥꯝ, ꯅꯠꯇ꯭ꯔꯥ? ꯑꯗꯨꯅ ꯏꯁꯥꯅ ꯏꯁꯥ ꯍꯥꯠꯇꯣꯛꯆꯕꯁꯦ ꯁꯣꯂꯨꯁꯟ ꯅꯠꯇꯦ꯫ ꯑꯩ ꯁꯤꯔꯒ ꯅꯨꯡꯉꯥꯏꯔꯅꯤ ꯍꯥꯏꯅ ꯈꯜꯂꯤꯁꯦ ꯁꯣꯂꯨꯁꯟ ꯅꯠꯇꯦ ꯃꯌꯥꯝ꯫ ꯑꯗꯨꯅ ꯑꯩꯈꯣꯏꯅ ꯑꯁꯥꯎꯕ ꯍꯥꯏꯕꯁꯦ ꯀꯟꯇ꯭ꯔꯣꯜ ꯇꯧꯕ ꯉꯝꯒꯗꯕꯅꯤ꯫ ꯁꯥꯎ ꯑꯗꯨꯕꯨ ꯄꯥꯞ ꯇꯧꯒꯅꯨ꯫ ꯑꯩꯈꯣꯏꯅ ꯁꯥꯎꯔꯤ ꯍꯥꯏꯗꯨꯅ ꯃꯤ ꯀꯣꯛꯄꯤꯕ ꯉꯝꯗꯗꯨꯅ ꯐꯨꯕ, ꯍꯥꯠꯇꯣꯛꯄ, ꯂꯃꯟ ꯈꯨꯝꯕꯁꯦ, ꯁꯨꯁꯥꯏꯠꯁꯦ, ꯑꯁꯤ ꯇꯧꯒꯅꯨ꯫ ꯃꯁꯤꯗꯒꯤ ꯄꯥꯞ ꯑꯣꯏꯌꯦꯕ ꯃꯌꯥꯝ꯫ ꯏꯁꯣꯔꯅ ꯑꯩꯈꯣꯏꯕꯨ ꯁꯦꯝꯕꯤꯕꯅꯤ꯫ ꯇꯥꯏꯕꯪ ꯃꯥꯂꯦꯝ ꯂꯩꯁꯦꯝꯕꯤꯕ ꯃꯄꯨꯗꯤ ꯑꯃꯈꯛꯇꯅꯤ꯫ ꯑꯩ ꯙꯔꯃ ꯄꯨꯝꯅꯃꯛꯄꯨ ꯏꯀꯥꯏ ꯈꯨꯝꯅꯖꯩ꯫ ꯍꯤꯟꯗꯨ, ꯃꯨꯁꯂꯤꯝ, ꯃꯩꯇꯩꯒꯤ ꯑꯣꯏꯕ ꯂꯥꯏꯅꯤꯡ, ꯁꯅꯥꯃꯍꯤ ꯂꯥꯏꯅꯤꯡ, ꯑꯄꯣꯛꯄ ꯂꯥꯏꯅꯤꯡ, ꯁꯤꯈ, ꯑꯗꯨ ꯄꯨꯝꯅꯃꯛꯄꯨ ꯏꯀꯥꯏ ꯈꯨꯝꯅꯒꯗꯕꯅꯤ꯫ ꯙꯔꯃꯅ ꯑꯐꯕꯇꯪ ꯇꯥꯛꯏꯀꯣ ꯃꯌꯥꯝ꯫ ꯈ꯭ꯋꯥꯏꯗꯒꯤ ꯆꯥꯎꯕ ꯙꯔꯃꯗꯤ ꯍ꯭ꯌꯨꯃꯦꯅꯤꯇꯤꯅꯤ꯫ ꯙꯔꯃꯅ ꯑꯐꯕ ꯇꯥꯛꯏ꯫ ꯑꯗꯨꯒ ꯏꯁꯣꯔ ꯂꯩꯁꯦꯝꯕꯤꯕ ꯃꯄꯨꯅ ꯑꯩꯈꯣꯏ ꯃꯤꯑꯣꯏꯕ ꯁꯦꯝꯕꯤꯔꯛꯄꯅꯤ꯫ ꯏꯁꯣꯔꯅ ꯁꯦꯝꯕꯤꯔꯛꯄ ꯑꯩꯈꯣꯏꯁꯦ, ꯑꯩꯈꯣꯏ ꯏꯁꯥꯅ ꯏꯁꯥ ꯍꯥꯠꯇꯣꯛꯆꯕꯁꯦ ꯏꯁꯣꯔꯒꯤ ꯑꯅꯤꯡꯕ ꯅꯠꯇꯦꯕ ꯃꯌꯥꯝ꯫ ꯃꯁꯦ ꯄꯥꯞꯅꯤ ꯍꯥꯏꯗꯨꯅꯁꯨ ꯕꯥꯏꯕꯜꯅ ꯍꯥꯏꯌꯦ ꯃꯌꯥꯝ ꯀꯣ꯫ ꯑꯗꯨꯅ ꯍꯥꯏꯔꯤꯕ ꯑꯩꯈꯣꯏꯅ ꯑꯁꯥꯎꯕꯁꯦ ꯑꯩꯈꯣꯏꯅ ꯀꯟꯇ꯭ꯔꯣꯜ ꯇꯧꯕ ꯇꯥꯏ꯫ ꯗꯤꯌꯥꯕꯣꯜꯅ ꯃꯈꯥ, ꯗꯤꯌꯥꯕꯣꯜ ꯍꯥꯏꯕꯗꯤ ꯁꯩꯇꯥꯟ ꯐꯠꯇꯕꯗꯨꯅꯅꯦ, ꯀꯅꯥꯒꯨꯝꯕ ꯑꯃꯕꯨ ꯌꯣꯠꯁꯤꯟꯅꯕ ꯉꯥꯏꯗꯨꯅ ꯂꯩ ꯍꯥꯏ꯫ ꯃꯌꯥꯝ ꯌꯦꯡꯕꯤꯌꯨ꯫ ꯃꯔꯝꯗꯤ ꯍꯥꯏꯔꯤꯕ ꯐꯠꯇꯕꯅ ꯑꯣꯏꯍꯟꯕꯅꯦꯕ꯫ ꯍꯥꯏꯔꯤꯕ ꯑꯁꯤꯒꯤ ꯃꯇꯥꯡꯗ ꯃꯌꯥꯝ, ꯑꯩꯈꯣꯏ ꯀꯔꯤꯗꯒꯤ ꯑꯁꯥꯎꯕꯁꯦ ꯍꯦꯜꯂꯛꯄꯅꯣ? ꯉꯥꯛꯄꯤꯕ, ꯀꯣꯛꯄꯤꯕ ꯉꯝꯃꯛꯇꯕꯗꯒꯤꯅꯦ꯫ ꯑꯗꯨꯒ ꯀꯣꯛꯄꯤꯕꯒꯤ ꯃꯇꯥꯡꯁꯦ, ꯀꯣꯛꯄꯤꯕꯁꯤꯗꯤ ꯖꯤꯁꯨ ꯈ꯭ꯔꯤꯁꯇꯒꯤ ꯋꯥꯍꯩꯗ ꯌꯥꯝ ꯌꯥꯎꯔꯦ꯫ ꯀꯜꯕꯥꯔꯤꯒꯤ ꯀ꯭ꯔꯣꯁꯇ ꯖꯤꯁꯨ ꯈ꯭ꯔꯤꯁꯇ ꯄꯥꯡ ꯇꯤꯡꯉꯛꯄ ꯃꯇꯝꯗ, "ꯏꯄꯥ, ꯃꯈꯣꯏꯒꯤ ꯃꯔꯥꯜ ꯀꯣꯛꯄꯤꯌꯨ" ꯍꯥꯏ꯫ ꯃꯔꯝꯗꯤ ꯃꯈꯣꯏꯅ ꯑꯩꯉꯣꯟꯗ ꯇꯧꯔꯤꯕꯁꯦ ꯑꯩ ꯀꯅꯥꯅꯣ ꯈꯪꯖꯗꯕꯒꯤꯅꯤ꯫ ꯃꯤꯑꯣꯏꯕꯕꯨ ꯅꯨꯡꯁꯤꯈꯤ꯫ ꯑꯃꯨꯛꯇꯪꯗ ꯂꯣꯏꯅ ꯇꯨꯝꯅ ꯃꯥꯡꯍꯟꯕ ꯉꯝꯃꯤ, ꯑꯗꯨꯕꯨ ꯃꯍꯥꯛꯅ ꯃꯥꯡꯍꯟꯗꯦ ꯃꯌꯥꯝ, ꯃꯍꯥꯛꯅ ꯅꯨꯡꯁꯤꯈꯤ꯫ ꯀꯣꯛꯄꯤꯕꯁꯦ, ꯃꯌꯥꯝ, ꯀꯣꯛꯄꯤꯕꯁꯦ, ꯐꯣꯔꯒꯤꯚꯅꯦꯁ, ꯑꯩꯈꯣꯏꯅ ꯀꯅꯥꯒꯨꯝꯕ ꯑꯃꯒꯤ ꯃꯔꯥꯜ ꯀꯣꯛꯄꯤꯕ, ꯀꯣꯛꯄꯤꯗꯕꯗꯤ ꯃꯌꯥꯝ ꯑꯃ ꯎꯔꯦ, ꯑꯗꯨꯕꯨ ꯀꯣꯛꯄꯤꯕ, ꯑꯩꯈꯣꯏꯁꯦ ꯌꯤꯁꯨ ꯈ꯭ꯔꯤꯁꯇ ꯃꯍꯥꯛꯅ ꯇꯧꯈꯤꯕꯗꯣ, ꯃꯍꯥꯛꯀꯤ ꯊꯥꯖꯕ ꯑꯣꯏꯕ ꯇꯥꯔꯒꯗꯤ ꯃꯍꯥꯛꯀꯤ ꯇꯨꯡ ꯏꯟꯕ ꯍꯥꯏꯕꯤꯔꯤꯕ ꯃꯌꯥꯝ, ꯌꯤꯁꯨ ꯈ꯭ꯔꯤꯁꯇꯒꯤ ꯇꯨꯡ ꯏꯟꯕ꯫ ꯑꯗꯨꯅ ꯌꯤꯁꯨ ꯈ꯭ꯔꯤꯁꯇꯕꯨ ꯑꯩꯈꯣꯏꯅ ꯐꯤꯒꯨꯝꯅ ꯁꯦꯠꯂꯦ, ꯌꯤꯁꯨ ꯈ꯭ꯔꯤꯁꯇꯅ ꯇꯧꯈꯤꯕꯒꯨꯝꯅ ꯍꯥꯏꯕꯅꯤ꯫ ꯃꯌꯥꯝ, ꯀꯣꯛꯄꯤꯕꯁꯦ ꯌꯥꯝꯅ ꯃꯊꯧ ꯇꯥꯏ꯫ ꯀꯣꯛꯄꯤꯕ ꯂꯩꯔꯛꯄ ꯃꯇꯝꯗ ꯁ꯭ꯋꯥꯏ ꯂꯥꯎꯅ ꯃꯥꯡꯈꯤꯒꯅꯤ꯫ ꯑꯁ, ꯑꯩꯒꯤ ꯅꯨꯄꯥꯅꯤ, ꯑꯩꯒꯤ ꯅꯨꯄꯤꯅꯤ, ꯅꯠꯇ꯭ꯔꯒ ꯑꯩꯒꯤ ꯏꯆꯥꯅꯤ, ꯑꯩꯒꯤ ꯏꯆꯦꯅꯤ, ꯏꯆꯜꯅꯤ, ꯏꯌꯥꯝꯕꯅꯤ, ꯏꯅꯥꯎꯅꯤ ꯍꯥꯏꯔꯛꯄ ꯃꯇꯝꯗ, ꯀꯣꯛꯄꯤꯕ ꯉꯝꯕ ꯃꯇꯝꯗ ꯃꯤꯑꯣꯏꯕꯁꯤ ꯃꯄꯨꯡ ꯐꯥꯗꯦ꯫ ꯀꯣꯛꯄꯤꯕ ꯃꯇꯝꯗ ꯃꯌꯥꯝ ꯑꯁꯥꯎꯕ ꯃꯥꯡꯈꯤꯒꯅꯦꯕ꯫ ꯑꯗꯨꯕꯨ ꯀꯣꯛꯄꯤꯕ ꯉꯝꯃꯛꯇꯕꯒꯤ ꯃꯔꯝꯅ ꯀꯔꯤ ꯑꯣꯏ ꯃꯌꯥꯝ? ꯑꯩꯈꯣꯏꯅ ꯌꯤꯁꯨ ꯈ꯭ꯔꯤꯁꯇꯅ ꯂꯩꯔꯤꯉꯩ ꯃꯇꯝꯗ ꯃꯇꯧ ꯀꯔꯝꯅ ꯑꯩꯈꯣꯏ ꯏꯁꯣꯔꯗ ꯍꯥꯏꯖꯒꯗꯕꯅꯣ ꯍꯥꯏꯕꯒꯤ ꯃꯇꯥꯡꯗ ꯍꯥꯏꯈꯤꯕꯀꯣ꯫ ꯑꯗꯨꯒꯤ ꯃꯇꯥꯡꯗꯁꯨ ꯏꯁꯣꯔꯅ ꯌꯤꯁꯨ ꯈ꯭ꯔꯤꯁꯇ ꯏꯄꯥꯅ ꯐꯣꯡꯗꯣꯛꯄꯤꯕꯁꯦ ꯃꯦꯊ꯭ꯌꯨꯒꯤ ꯆꯦꯞꯇꯔ 6ꯀꯤ ꯚꯔꯁ 12ꯇ ꯍꯥꯏꯌꯦꯕꯀꯣ, "ꯑꯩꯈꯣꯏꯅꯁꯨ ꯑꯩꯈꯣꯏꯒꯤ ꯂꯃꯟ ꯇꯣꯟꯕꯁꯤꯡꯕꯨ ꯀꯣꯛꯄꯤꯕꯒꯨꯝꯅ ꯑꯩꯈꯣꯏꯒꯤ ꯂꯃꯟ ꯀꯣꯛꯄꯤꯌꯨ꯫" ꯂꯃꯟ ꯀꯣꯛꯄꯤꯕ ꯁꯤ ꯌꯥꯝꯅ ꯃꯊꯧ ꯇꯥꯏ ꯃꯌꯥꯝ꯫ ꯌꯦꯛꯅꯕ ꯊꯝꯕ ꯌꯥꯗꯦ꯫ ꯑꯗꯨꯒ ꯀꯅꯥꯒꯨꯝꯕꯅ ꯑꯩꯕꯨ ꯅꯨꯡꯁꯤꯗꯕꯗꯣ ꯌꯦꯛꯅꯕꯅ ꯂꯥꯝꯃꯛꯄ ꯇꯥꯔꯒꯗꯤ ꯄꯤꯖꯧ ꯄꯤꯊꯛꯎ ꯍꯥꯏꯕꯤꯔꯤꯕꯅꯤ ꯃꯌꯥꯝ ꯀꯣ꯫ ꯑꯗꯨꯅ ꯑꯩꯈꯣꯏ ꯃꯁꯤꯗꯒꯤ ꯑꯩꯈꯣꯏꯅ ꯈꯪꯒꯗꯧꯕ ꯈꯔ ꯂꯩ ꯃꯌꯥꯝ꯫ ꯑꯗꯣꯝꯒꯤ ꯄꯨꯟꯁꯤꯗ ꯀꯔꯤꯒꯨꯝꯕ ꯑꯗꯣꯝꯅ "ꯑꯩ ꯋꯥꯔꯦ, ꯑꯩ ꯅꯥꯔꯦ, ꯑꯩꯒꯤ ꯈꯠꯅꯔꯦ, ꯏꯄꯨꯔꯣꯏꯕꯒ ꯑꯩꯒꯤ ꯅꯨꯄꯤꯒ ꯈꯠꯅꯔꯦ" ꯍꯥꯏꯗꯨꯅ ꯁꯨꯁꯥꯏꯠ ꯍꯥꯏꯕꯒꯤ ꯋꯥꯈꯜꯁꯦ ꯈꯟꯕꯤꯒꯅꯨ꯫ ꯃꯁꯤ ꯏꯁꯣꯔꯒꯤ ꯑꯁꯥꯎꯕꯅꯤ꯫ ꯁꯨꯁꯥꯏꯠ, ꯏꯁꯥꯅ ꯏꯁꯥꯕꯨ ꯍꯥꯠꯇꯣꯛꯆꯕ, ꯃꯔꯝꯗꯤ ꯑꯩꯅ ꯀꯅꯥꯒꯨꯝꯕ ꯑꯃꯕꯨ ꯋꯥꯍꯟꯕꯒꯤ ꯑꯩꯉꯣꯟꯗ ꯔꯥꯏꯠ ꯂꯩꯇꯦ ꯃꯌꯥꯝ꯫ ꯑꯩꯅ ꯀꯅꯥꯒꯨꯝꯕ ꯑꯃ ꯃꯥꯒꯤ ꯑꯉꯥꯡ ꯑꯅꯤꯅ ꯋꯥꯍꯧꯒꯗꯧꯕꯗꯣ ꯃꯌꯥꯝ ꯀꯣ꯫ ꯑꯗꯨꯕꯨ ꯍꯥꯏꯔꯤꯕ ꯁꯤꯒꯤ ꯃꯇꯥꯡꯗ ꯑꯍꯥꯟꯕꯗ ꯑꯁꯥꯎꯕ, ꯑꯁꯥꯎꯕꯗꯒꯤ ꯀꯣꯛꯄꯤꯕ ꯉꯝꯃꯛꯇꯕꯗꯒꯤ ꯑꯩꯇ ꯁꯤꯈ꯭ꯔꯒ ꯂꯣꯏꯔꯦ, ꯅꯠꯇ꯭ꯔꯒꯁꯨ ꯍꯥꯠꯇꯣꯛꯑꯒ ꯂꯣꯏꯔꯦ ꯍꯥꯏꯅ ꯏꯁꯥ ꯏꯊꯟꯇ ꯁꯨꯁꯥꯏꯠ ꯇꯧꯕ ꯑꯃꯁꯨꯡ ꯍꯥꯠꯄ ꯌꯥꯎꯔꯦꯕ ꯃꯌꯥꯝ꯫ ꯃꯌꯥꯝ ꯀꯣ, ꯑꯁꯤꯒꯤ ꯃꯇꯥꯡꯗ ꯑꯩꯈꯣꯏ ꯈꯟꯃꯤꯟꯅꯁꯤ꯫ ꯑꯗꯣꯝ ꯀꯔꯤꯒꯨꯝꯕ ꯃꯇꯝꯗ ꯑꯁꯥꯎꯕ ꯂꯥꯛꯄ ꯇꯥꯔꯒꯗꯤ ꯃꯗꯨ ꯏꯁꯣꯔꯗꯒꯤ ꯅꯠꯇꯦ ꯍꯥꯏꯗꯨꯅ ꯐꯥꯗꯕꯤꯌꯨ꯫ ꯑꯗꯨꯒ ꯀꯔꯤꯒꯨꯝꯕ ꯑꯗꯣꯝꯅ ꯑꯁꯥꯎꯕꯁꯦ ꯀꯟꯇ꯭ꯔꯣꯜ ꯇꯧꯕ ꯉꯝꯗꯦ ꯍꯥꯏꯅ ꯈꯜꯂꯕ, ꯑꯩ ꯑꯁꯥꯎꯕꯁꯦ, ꯑꯁꯥꯎꯕ ꯌꯥꯝ ꯁꯥꯎꯒꯜꯂꯤ, ꯀꯟꯇ꯭ꯔꯣꯜ ꯇꯧꯕ ꯉꯝꯗꯦ ꯍꯥꯏꯅ ꯈꯟꯕꯤꯕ ꯇꯥꯔꯒꯗꯤꯅꯦ, ꯄ꯭ꯔꯚꯨ ꯖꯤꯁꯨ ꯈ꯭ꯔꯤꯁꯇ ꯍꯥꯏꯔꯤꯕ ꯃꯄꯨꯁꯦ ꯊꯥꯖꯔꯒ ꯑꯗꯣꯝꯒꯤ ꯏꯔꯥꯜ ꯍꯥꯏꯗꯣꯛꯆꯔꯒ ꯀꯧꯔꯒ ꯌꯦꯡꯕꯤꯌꯣꯕ꯫ ꯑꯗꯣꯝꯒꯤ ꯑꯁꯥꯎꯕꯗꯣ ꯖꯤꯁꯨ ꯈ꯭ꯔꯤꯁꯇꯅ ꯂꯧꯈꯤꯅꯤ, ꯑꯗꯨꯒ ꯑꯗꯣꯝꯗ ꯏꯪꯊꯕ ꯃꯔꯥꯡ ꯀꯥꯏꯅ ꯄꯤꯒꯅꯦꯕ꯫ "ꯑꯩꯅ ꯅꯉꯣꯟꯗ ꯏꯪꯊꯕ ꯄꯤ, ꯏꯪꯊꯕ ꯊꯅꯝꯃꯤ, ꯇꯥꯏꯕꯪꯄꯥꯟꯅ ꯄꯤꯕꯒꯨꯝꯅ ꯄꯤꯕ ꯅꯠꯇꯦ" ꯍꯥꯏꯕꯗꯣ꯫ ꯁꯥꯎꯅꯤꯡꯕ, ꯂꯃꯟ ꯈꯨꯝꯕ, ꯑꯗꯨꯒ ꯃꯥꯡꯍꯟꯅꯕ, ꯇꯥꯛꯍꯟꯅꯕꯒꯤ ꯋꯥꯈꯜ ꯂꯥꯛꯑꯔꯣꯏ ꯃꯌꯥꯝ꯫ ꯑꯁꯤꯅꯤ꯫ ꯃꯌꯥꯝ ꯑꯩꯈꯣꯏ ꯏꯁꯣꯔꯒꯤ ꯋꯥꯍꯩꯗ ꯄꯨꯛꯅꯤꯡ ꯊꯝꯃꯤꯟꯅꯁꯤ꯫ ꯀꯟꯕꯤꯕ ꯃꯄꯨꯒꯤ ꯌꯨꯇ꯭ꯌꯨꯕ ꯆꯦꯅꯦꯜ ꯑꯁꯤꯗ ꯌꯦꯡꯕꯤꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯉꯁꯤꯒꯤ ꯚꯤꯗꯤꯑꯣ ꯑꯁꯤ ꯑꯩꯅ ꯕ꯭ꯔꯗꯔ ꯑꯗꯨꯕꯨ ꯌꯥꯝ ꯅꯨꯡꯁꯤꯖꯩ, ꯃꯍꯥꯛꯀꯤ ꯂꯣꯏꯅꯕꯤꯕꯨꯁꯨ, ꯃꯥꯒꯤ ꯑꯉꯥꯡꯁꯤꯡꯕꯨꯁꯨ ꯌꯥꯝ ꯅꯨꯡꯁꯤꯖꯕꯒꯤ ꯃꯔꯝꯅ ꯃꯌꯥꯝ ꯄꯨꯝꯅꯃꯛꯅ ꯏꯁꯣꯔꯗ ꯍꯥꯏꯖꯕꯒ ꯂꯣꯏꯅꯅ ꯑꯩꯈꯣꯏꯗ ꯈꯪꯒꯗꯕ ꯈꯔ ꯂꯩ, ꯃꯗꯨ ꯈꯪꯃꯤꯟꯅꯁꯤ꯫ ꯃꯗꯨꯗꯤ ꯑꯗꯣꯝꯅ ꯁꯥꯎꯔꯛꯄ ꯂꯥꯛꯄ ꯇꯥꯔꯒꯗꯤ ꯃꯗꯨ ꯏꯁꯣꯔꯗꯒꯤ ꯅꯠꯇꯦ ꯍꯥꯏꯕ ꯑꯗꯨꯝ ꯈꯪꯕꯤꯌꯨ꯫ ꯀꯣꯛꯄꯤꯕ, ꯀꯣꯛꯄꯤꯕ, ꯃꯔꯝꯗꯤ ꯃꯤꯑꯣꯏꯕ ꯑꯃꯠꯇ ꯃꯄꯨꯡ ꯐꯥꯕ ꯅꯠꯇꯦ꯫ ꯀꯅꯥꯁꯨ ꯃꯄꯨꯡ ꯐꯥꯗꯕꯅꯤ ꯃꯤꯑꯣꯏꯕ ꯃꯌꯥꯝ꯫ ꯌꯤꯁꯨ ꯈ꯭ꯔꯤꯁꯇ ꯂꯩꯁꯦꯝꯕꯤꯕ ꯃꯄꯨ, ꯏꯁꯣꯔꯒꯤ ꯃꯆꯥꯅꯨꯄꯥ ꯑꯣꯏꯗꯨꯅ ꯂꯥꯛꯄꯤꯕ ꯌꯤꯁꯨ ꯈ꯭ꯔꯤꯁꯇꯅꯅꯦ, ꯐꯠꯇꯕ ꯑꯩꯈꯣꯏꯒꯤꯗꯃꯛꯇ ꯃꯍꯥꯛꯅ ꯀꯜꯕꯥꯔꯤꯒꯤ ꯀ꯭ꯔꯣꯁꯇ ꯄꯥꯡ ꯇꯤꯡꯈꯤ꯫ ꯃꯍꯥꯛ ꯃꯉꯣꯟꯗ ꯈꯨꯠ ꯊꯥꯔꯛꯄ ꯃꯇꯝꯗ ꯃꯍꯥꯛꯅ "ꯀꯣꯛꯄꯤꯌꯨ ꯏꯄꯥ, ꯑꯩ ꯀꯅꯥꯅꯣ ꯈꯪꯖꯗꯕꯒꯤꯅꯤ" ꯍꯥꯏꯈꯤꯕ ꯃꯌꯥꯝ꯫ ꯅꯨꯡꯁꯤꯕ ꯍꯥꯏꯕꯁꯤꯅ ꯇꯥꯏꯕꯪ ꯃꯥꯂꯦꯝꯁꯦ ꯈ꯭ꯋꯥꯏꯗꯒꯤ ꯍꯦꯟꯅ ꯀꯟꯕꯁꯦ ꯅꯨꯡꯁꯤꯕꯅꯤ꯫ ꯃꯔꯝ ꯑꯗꯨꯅ ꯃꯌꯥꯝ, ꯑꯩꯈꯣꯏ ꯑꯆꯨꯝꯕ, ꯏꯁꯣꯔꯒꯤ ꯅꯨꯡꯁꯤꯕ ꯑꯆꯨꯝꯕꯗ ꯑꯩꯈꯣꯏ ꯂꯩꯃꯤꯟꯅꯁꯤ꯫ ꯑꯩꯈꯣꯏꯅ ꯍꯣꯠꯅꯔꯒ ꯍꯣꯠꯅꯕ ꯉꯝꯗꯕꯗꯣ ꯏꯁꯣꯔꯅ ꯍꯥꯏꯕꯤꯔꯤꯕꯁꯤꯅ, ꯑꯩꯅ ꯅꯈꯣꯏꯗ ꯄꯥꯡꯕꯤꯕꯒꯤ ꯊꯋꯥꯏ ꯃꯍꯥꯛꯅ ꯂꯥꯛꯄ ꯃꯇꯝꯗ, ꯌꯤꯁꯨ ꯈ꯭ꯔꯤꯁꯇꯅ ꯃꯍꯥꯛꯅ ꯁꯤꯗꯨꯅ ꯐꯨꯝꯗꯨꯅ ꯍꯤꯡꯒꯠꯂꯕ ꯃꯇꯨꯡꯗ ꯁꯔꯒꯗ ꯀꯥꯔꯒ ꯊꯋꯥꯏ ꯑꯁꯦꯡꯕ ꯊꯥꯕꯤꯔꯛꯈ꯭ꯔꯕꯅꯤ ꯄꯦꯟꯇꯤꯀꯣꯁꯀꯤ ꯅꯨꯃꯤꯠꯇ꯫ ꯍꯥꯏꯔꯤꯕ ꯊꯋꯥꯏ ꯑꯗꯣ ꯊꯥꯖꯕ ꯀꯅꯥꯒꯨꯝꯕ ꯌꯤꯁꯨ ꯈ꯭ꯔꯤꯁꯇ ꯊꯥꯖꯕ ꯃꯍꯥꯛꯀꯤ ꯅꯨꯡꯗ ꯆꯪꯒꯅꯤ꯫ ꯅꯨꯡꯗ ꯆꯪꯉꯛꯄ ꯃꯇꯝꯗ ꯃꯉꯣꯟꯗ ꯀꯣꯛꯄꯤꯕ ꯍꯥꯏꯕꯁꯦ ꯂꯥꯛꯀꯅꯤ꯫ ꯂꯃꯟ ꯈꯨꯝꯕ ꯂꯥꯛꯑꯣꯏ ꯃꯌꯥꯝ꯫ ꯑꯃꯁꯨꯡ ꯂꯃꯟ ꯈꯨꯝꯅꯗ꯭ꯔꯒꯗꯤ ꯏꯅꯥꯏ ꯇꯥꯟꯅꯗꯦ ꯃꯌꯥꯝ ꯀꯣ꯫ ꯌꯥꯝ ꯅꯨꯡꯁꯤ, ꯌꯥꯝ ꯊꯥꯒꯠꯆꯔꯤ ꯃꯌꯥꯝ ꯄꯨꯝꯅꯃꯛꯄꯨ ꯌꯦꯡꯕꯤꯕꯒꯤꯗꯃꯛꯇ꯫ ꯑꯩꯈꯣꯏ ꯊꯥꯖꯔꯕ ꯌꯤꯁꯨ ꯈ꯭ꯔꯤꯁꯇꯒꯤ ꯃꯆꯥꯅꯨꯄꯥ, ꯃꯆꯥꯅꯨꯄꯤ ꯑꯩꯈꯣꯏꯅ ꯏꯁꯣꯔꯗ ꯍꯥꯏꯖꯃꯤꯟꯅꯁꯤ, ꯃꯥꯒꯤ ꯃꯆꯥꯁꯤꯡ ꯇꯦꯛꯇ ꯀꯥꯏꯗꯅ ꯃꯤꯊꯣꯏ ꯃꯤꯍꯦꯟ ꯑꯣꯏꯅꯕꯒꯤꯗꯃꯛꯇ, ꯑꯃꯁꯨꯡ ꯑꯩꯈꯣꯏꯒꯤ ꯏꯆꯤꯜ ꯏꯅꯥꯎ ꯂꯥꯏꯔꯦꯟ ꯃꯃꯤꯠ ꯃꯍꯥꯛꯅ ꯇꯧꯖꯕ ꯊꯕꯛ ꯄꯨꯝꯅꯃꯛꯇ ꯍꯦꯟꯅ ꯍꯦꯟꯅ ꯃꯥꯏ ꯄꯥꯛꯄ ꯑꯣꯏꯁꯅꯨ, ꯑꯗꯨꯒ ꯃꯉꯣꯟꯗ ꯑꯥꯁꯥ ꯏꯪꯊꯕꯗꯣ ꯄꯤꯕꯤꯕ ꯑꯣꯏꯁꯅꯨ꯫ ꯃꯔꯝꯗꯤ ꯏꯪꯊꯕ ꯍꯥꯏꯔꯤꯕ ꯏꯪꯊꯕꯁꯦ ꯄꯩꯁꯥꯅ ꯌꯥꯗꯦ ꯃꯌꯥꯝ, ꯄꯩꯁꯥꯅ ꯌꯥꯗꯦ꯫ ꯃꯤꯑꯣꯏꯕꯒꯤ ꯄꯨꯟꯁꯤ ꯀꯔꯤ ꯅꯨꯃꯤꯠꯇ ꯀꯔꯤ ꯑꯣꯏꯅꯤ ꯇꯝꯕ ꯉꯝꯗꯦ꯫ ꯑꯗꯨꯅ ꯃꯌꯥꯝ, ꯍꯤꯡꯉꯤꯉꯩ ꯃꯇꯝꯗ ꯏꯁꯣꯔꯒꯤ ꯅꯨꯡꯁꯤꯕꯁꯦ ꯑꯩꯈꯣꯏ ꯊꯤꯕꯒꯤ ꯌꯥꯝ ꯃꯊꯧ ꯑꯣꯏꯔꯦ꯫ ꯏꯁꯣꯔ ꯀꯅꯥꯅꯣ? ꯀꯔꯤꯒꯤꯅꯣ ꯙꯔꯃ ꯑꯁꯨꯛ ꯌꯥꯝ ꯌꯥꯝꯃꯤꯕ? ꯀꯔꯝꯕꯅ ꯑꯩꯒꯤ ꯊꯃꯣꯏꯗ ꯏꯪꯊꯕ ꯄꯤꯒꯅꯤ, ꯑꯩꯕꯨ ꯀꯟꯕꯤꯒꯅꯤ ꯍꯥꯏꯕꯒꯤ ꯋꯥꯍꯩ ꯑꯁꯤꯅꯤ꯫ ꯊꯥꯒꯠꯆꯔꯤ ꯃꯌꯥꯝ꯫ ꯁꯨꯏꯁꯥꯏꯠꯀꯤ ꯋꯥꯈꯜ, ꯏꯁꯥꯅ ꯏꯁꯥꯕꯨ ꯍꯥꯠꯇꯣꯛꯆꯅꯤꯡꯕꯒꯤ ꯋꯥꯈꯜ ꯂꯥꯛꯄ ꯇꯥꯔꯒꯗꯤ ꯇꯧꯕꯤꯒꯅꯨ, ꯑꯗꯨ ꯊꯥꯗꯣꯛꯄꯤꯌꯨ꯫ ꯑꯗꯣꯝ ꯑꯃꯁꯨꯡ ꯑꯗꯣꯝꯒꯤ ꯏꯄꯨꯔꯣꯏꯕ ꯑꯃꯁꯨꯡ ꯑꯗꯣꯝꯒꯤ ꯅꯨꯄꯤ ꯑꯗꯨ, ꯑꯗꯣꯝ ꯑꯅꯤꯁꯦ ꯏꯁꯣꯔꯅ ꯅꯨꯡꯁꯤꯅ ꯁꯦꯝꯕꯤꯕꯅꯤ ꯃꯌꯥꯝ꯫ ꯑꯗꯨꯅ ꯈꯠꯅꯔꯁꯨ, ꯁꯥꯎꯅꯔꯁꯨ, ꯈꯠꯅꯕꯗꯣ ꯍꯦꯟꯅ ꯅꯨꯡꯁꯤꯅꯕꯒꯤꯅꯤ ꯃꯌꯥꯝ ꯀꯣ꯫ ꯑꯗꯨꯅ ꯅꯨꯡꯁꯤꯅꯩ ꯍꯥꯏꯗꯨꯅꯁꯨ ꯈꯠꯅꯔꯒ ꯀꯣꯛꯄꯤꯕ ꯉꯝꯗꯕ ꯑꯁꯦ ꯌꯥꯗꯦ꯫ ꯑꯗꯨꯅ ꯍꯦꯟꯅ ꯍꯦꯟꯅ ꯏꯁꯣꯔꯗ ꯅꯛꯁꯤꯟꯖꯕ ꯃꯊꯧ ꯇꯥꯏ꯫ ꯉꯁꯤꯒꯤ ꯇꯥꯏꯕꯪ ꯃꯥꯂꯦꯝ ꯑꯁꯤꯗ ꯊꯥꯒꯠꯆꯔꯤ꯫ ꯇꯥꯕꯤꯈ꯭ꯔꯕ ꯄꯨꯝꯅꯃꯛꯇ ꯄ꯭ꯔꯚꯨ ꯖꯤꯁꯨ ꯈ꯭ꯔꯤꯁꯇꯒꯤ ꯃꯄꯥꯜ ꯅꯥꯏꯗꯕ ꯊꯧꯖꯥꯜꯅ ꯂꯣꯏꯅꯕꯤꯕ ꯑꯣꯏꯁꯅꯨ꯫ ꯃꯌꯥꯝ, ꯑꯩꯅ ꯐꯣꯡꯗꯣꯛꯆꯔꯤꯕꯁꯤ ꯈꯖꯤꯛꯇꯅꯤ, ꯈꯖꯤꯛꯇꯅꯤ, ꯌꯥꯝ ꯁꯥꯡꯈꯤꯅꯤ ꯍꯥꯏꯗꯨꯅ, ꯑꯃꯁꯨꯡ ꯏꯪꯊꯕ ꯏꯔꯝꯗꯝ ꯑꯣꯏꯁꯅꯨ, ꯑꯃꯁꯨꯡ ꯑꯩꯈꯣꯏꯒꯤ ꯂꯥꯏꯔꯦꯟ ꯃꯃꯤꯠ ꯕ꯭ꯔꯗꯔꯒꯤ ꯏꯆꯤꯜ ꯏꯅꯥꯎꯒꯤ ꯏꯃꯨꯡꯗ ꯍꯦꯟꯅ ꯍꯦꯟꯅ ꯏꯁꯣꯔꯒꯤ ꯕ꯭ꯂꯦꯁꯤꯡ ꯂꯥꯛꯄ ꯑꯣꯏꯁꯅꯨ ꯍꯥꯏꯗꯨꯅ, ꯄ꯭ꯔꯚꯨ ꯖꯤꯁꯨ ꯈ꯭ꯔꯤꯁꯇꯅ ꯀꯟꯕꯤꯔꯛꯄ ꯃꯆꯥ ꯑꯃ ꯑꯣꯏꯅ ꯑꯩꯅ ꯄ꯭ꯔꯚꯨ ꯖꯤꯁꯨ ꯈ꯭ꯔꯤꯁꯇꯒꯤ ꯃꯐꯝꯗ ꯍꯥꯏꯖꯔꯤ꯫ ꯑꯃꯁꯨꯡ ꯇꯥꯕꯤꯔꯤꯕ ꯏꯆꯤꯜ ꯏꯅꯥꯎ, ꯏꯆꯦ ꯏꯆꯜ, ꯏꯃꯥ ꯄꯥꯕꯨꯡꯁꯤꯡ, ꯊꯥꯖꯕ, ꯖꯤꯁꯨ ꯈ꯭ꯔꯤꯁꯇꯕꯨ ꯊꯥꯖꯕꯁꯤꯡꯗ ꯍꯦꯟꯅ ꯍꯦꯟꯅ ꯄꯥꯡꯒꯜ ꯂꯧꯁꯤꯡ ꯂꯥꯛꯄ ꯑꯣꯏꯁꯅꯨ, ꯊꯋꯥꯏ ꯑꯁꯦꯡꯕꯒꯤ ꯁꯣꯛꯄꯤꯕ ꯑꯣꯏꯁꯅꯨ꯫ ꯑꯗꯨꯒ ꯄ꯭ꯔꯚꯨ ꯖꯤꯁꯨ ꯈ꯭ꯔꯤꯁꯇꯕꯨ ꯈꯪꯖꯗꯕ ꯀꯅꯥꯒꯨꯝꯕ ꯌꯥꯎꯕꯤꯕ ꯇꯥꯔꯒꯗꯤ ꯑꯃꯨꯛꯇꯪ ꯄꯥꯕꯤꯌꯨ ꯕꯥꯏꯕꯜ, ꯍꯣꯂꯤ ꯕꯥꯏꯕꯜ꯫ ꯑꯗꯣꯝꯗꯒꯤ ꯂꯩꯔꯝꯕ ꯑꯀꯤꯕ ꯃꯥꯡꯈꯤꯒꯅꯤ, ꯐꯠꯇꯕꯒꯤ ꯄꯥꯡꯒꯜ ꯊꯣꯛꯈꯤꯒꯅꯤ, ꯍꯩꯀꯥꯞ ꯖꯩꯀꯥꯞꯀꯤ ꯄꯥꯡꯒꯜ ꯃꯥꯡꯈꯤꯒꯅꯤ ꯃꯌꯥꯝ꯫ ꯃꯔꯝꯗꯤ ꯍꯣꯂꯤ ꯕꯥꯏꯕꯜꯁꯦ ꯋꯥꯔꯗ ꯑꯣꯐ ꯒꯣꯗ ꯑꯣꯏꯔꯤꯕ ꯄ꯭ꯔꯚꯨ ꯖꯤꯁꯨ ꯈ꯭ꯔꯤꯁꯇ, ꯍꯤ ꯍꯤꯝꯁꯦꯜꯐ, ꯃꯍꯥꯛ ꯃꯁꯥꯃꯛꯅꯤ꯫ ꯊꯥꯒꯠꯆꯔꯤ, ꯏꯁꯣꯔꯅ ꯄꯨꯝꯅꯃꯛꯄꯨ ꯂꯣꯏꯅꯕꯤꯕ ꯑꯣꯏꯔꯁꯅꯨ꯫ ꯃꯌꯥꯝ ꯁꯤꯌꯥꯔ ꯇꯧꯕꯤꯔꯝꯃꯣ, ꯃꯌꯥꯝꯅꯁꯨ ꯈꯪꯕ ꯌꯥꯅꯕ, ꯑꯗꯨꯒ ꯁꯨꯁꯥꯏꯠ ꯇꯧꯕ, ꯂꯃꯟ ꯈꯨꯝꯕ, ꯑꯁꯥꯎꯕ, ꯀꯣꯛꯄꯤꯕ ꯉꯝꯗꯕꯁꯦ ꯏꯁꯣꯔꯗꯒꯤ ꯅꯠꯇꯦ ꯍꯥꯏꯕꯗꯨ ꯈꯪꯕ ꯑꯣꯏꯔꯁꯅꯨ꯫ ꯑꯥꯃꯦꯟ꯫